खुरुमजरी टाइम्स ऑफ मणिपुर ना नौना पुदुना लाक्चरी खुदोल म्यूजिकल रिवर्बरेशन मियंग ताबिरब पुनो पोहान ममक्तरा तराम नोक्चरी अखोइना म्यूजिकल रिवर्बरेशन दा तोंगान तोंगान बा संगनाइरबा म्यूजिशियन क्या मफम असिदा अखोइना अखोइगी स्टूडियो सिदा कौजदुना अदुगुमलबा इसै कया खुदोल तंबिनबगी अदुगुमलबा तंजा अदु अखोइना लौजबनी हाइरिबा शो सिदा तोंगान तोंगान बा गेस्ट कया ममांगदसु अखोइना पुदुना लाक्चखरे अदुगा ngasiगी गेस्ट से यामना स्पेशल ओइबा अदुगुमलबा गेस्ट अमखक पुदुना लाक्चरी ngasiगी गेस्ट से मणिपुरी इसैदा खुद थेक्तुना कना कनानो हाइना पाबा मतमदा सैसक्पी सिंगी मरक्ता खुद थेक्तुना पाबदा ख्वाइदगी मकोक्ता यावरगदबा अदुगुमलबा सैसक्पी अमखक पुदुना लाक्चरी मयामदा खुदोल तमजगे ओजा लाइस्रम मेमा ओजाबु हानबमक्तदा इकोकनोना खुरुमजरी अदुगा अखोइगी टॉम टीवी की स्टूडियो सिदा तरामना ओक्चरी ओजा ngasiगी थौरम मसी अखोइ इसैदा मपुंग ओइना अखोइ खुदोल तमजबा अदुगुम्बा इसैदा फोकस तौजबा अदुगुम्बा प्रोग्राम अम ओइबनिना ओजा सैहौ इसैसे करम इसैना हौबिगनि ओजा सैहौ इसैसी अयहाकना सकनिंगबसी लेबाक निंगबे इसै ओइना हाना सकनिंगी मसिगी इसैसी अैगी इनाव लेखिद्रे बिरमनी हैसनांबा माने इरंबे इसैनी माना मतम अमदा यामना अयहाकी इसै मयाम इबिगी अैगी संस्थान निखपा मतमदा यामना थवा यावना होनबिखिबा अदुगुम्बा मियोय अमनी अदो याम नुंसिबा इनावनी माने इरंबे इसैसी यामी अदुबो अमखक्तंग अैना खंगतलगा ngasiगी थौरमसिदा अहानबा ओइना सकजगे खुदोल तमबिसी लौबिसी ओजागे सैहौ इसै भारत नोंपोक चिदाइदा इन्ना चिकना नांजबी मैतेई पोकपी इमासे फजतरयिंगुने जाऊ थागचरी यामना फजबा इसै अमना हजिक सैहौ इसै ओइना खुदोल तंबिरगा
ꯍꯧꯖꯤꯛ ꯃꯌꯥꯝꯅ ꯈꯨꯗꯣꯜ ꯇꯝꯕꯤꯈ꯭ꯔꯦ ꯑꯗꯨꯒ ꯍꯥꯏꯔꯤꯕ ꯏꯁꯩꯁꯤꯃꯛ ꯑꯩꯈꯣꯏꯒꯤ ꯃꯅꯤꯄꯨꯔ ꯌꯥꯝꯅ ꯋꯥꯏꯗꯂꯤ ꯑꯦꯛꯁꯦꯞꯇꯦꯠ ꯑꯣꯏꯈꯤꯕ ꯍꯥꯏꯖꯕ ꯇꯥꯔꯦ ꯃꯌꯥꯝꯅ ꯂꯣꯏꯅꯃꯛ ꯄꯥꯝꯕꯤꯈꯤꯕ ꯏꯁꯩ ꯑꯃ ꯑꯣꯏꯈꯤꯕ ꯏꯁꯩꯅꯤ ꯑꯣꯖꯥꯕꯨ ꯊꯥꯒꯠꯆꯔꯤ ꯍꯥꯏꯔꯤꯕ ꯏꯁꯩ ꯑꯁꯤ ꯉꯁꯤꯒꯤ ꯃꯃꯥꯡꯗꯒꯤꯁꯨ ꯃꯌꯥꯝꯅ ꯉꯪꯗꯨꯅ ꯂꯥꯛꯅꯔꯕ ꯑꯗꯨꯒ ꯉꯁꯤꯒꯤ ꯇꯨꯡꯗꯁꯨ ꯑꯗꯨꯃꯛ ꯃꯥꯡꯗꯅ ꯂꯩꯍꯧꯔꯒꯗꯕ ꯑꯗꯨꯒꯨꯝꯂꯕ ꯏꯁꯩ ꯑꯃ ꯑꯣꯖꯥꯅ ꯈꯨꯗꯣꯜ ꯇꯝꯕꯤꯔꯤ ꯑꯣꯖꯥꯒꯤ ꯃꯈꯥ ꯇꯥꯕ ꯑꯩꯈꯣꯏꯒꯤ ꯏꯁꯩꯁꯤꯡꯁꯤꯗ ꯃꯌꯥꯝꯅ ꯑꯩꯈꯣꯏꯒꯤ ꯌꯥꯝꯅ ꯄꯥꯝꯅꯈꯤꯕ ꯏꯁꯩꯁꯤꯡꯒꯤ ꯃꯔꯛꯇꯒꯤ ꯊꯦꯡꯅꯈꯤ ꯑꯊꯦꯡꯕꯗ ꯎꯅꯈꯤ ꯑꯆꯤꯛꯄꯗ ꯍꯥꯏꯕ ꯏꯁꯩꯁꯤ ꯃꯇꯪ ꯂꯧꯈꯠꯆꯒꯦ ꯑꯣꯖꯥ ꯏꯁꯩꯁꯤꯒꯤ ꯃꯔꯝꯗ ꯏꯁꯩꯁꯤꯒ ꯃꯔꯤ ꯂꯩꯅꯕ ꯋꯥꯔꯤꯁꯤꯡ ꯃꯇꯦꯛ ꯑꯃꯇꯪ ꯊꯝꯕꯤꯌꯨ ꯑꯣꯖꯥ ꯃꯁꯤꯒꯤ ꯏꯁꯩꯁꯦ ꯐꯅ ꯀꯨꯏꯔꯦ ꯑꯩꯈꯣꯏ ꯑꯣꯖꯥ ꯄ꯭ꯔꯃꯣꯗꯤꯅꯤꯅ ꯏꯕꯤꯔꯛꯄꯅꯤ ꯑꯗꯨꯛꯀꯤ ꯃꯇꯤꯛ ꯑꯩꯍꯥꯛꯅ ꯃꯥꯅ ꯏꯔꯛꯄꯁꯤꯗ ꯃꯍꯥꯛ ꯃꯁꯥꯃꯛꯁꯨ ꯀꯨꯃꯥꯔꯤꯅꯤ ꯂꯩꯁꯥꯕꯤꯅꯤ ꯁꯨꯔꯁꯦ ꯑꯩꯅ ꯄꯥꯟꯕꯅꯤ ꯔꯦꯗꯤꯑꯣꯒꯤꯗꯃꯛꯇ ꯁꯛꯈꯤꯕꯅꯤ ꯊꯦꯡꯅꯈꯤ ꯑꯊꯦꯡꯕꯗ ꯎꯅꯈꯤ ꯑꯆꯤꯛꯄꯗ ꯊꯦꯡꯅꯈꯤ ꯑꯊꯦꯡꯕꯗ ꯎꯅꯈꯤ ꯑꯆꯤꯛꯄꯗ ꯌꯧꯅꯈꯤ ꯊꯃꯣꯏ ꯌꯧꯅꯈꯤ ꯂꯀꯥ ꯐꯪꯅꯈꯤ ꯆꯩꯅꯥ ꯅꯨꯡꯁꯤ ꯆꯩꯅꯥ ꯆꯥꯛꯅꯈꯤ ꯃꯩꯆꯥꯛ ꯅꯨꯡꯁꯤ ꯃꯩꯆꯥꯛ ꯊꯦꯡꯅꯈꯤ ꯑꯊꯦꯡꯕꯗ ꯎꯅꯈꯤ ꯑꯆꯤꯛꯄꯗ ꯊꯦꯡꯅꯈꯤ ꯑꯊꯦꯡꯕꯗ काइखी थमुई ताखी तंखाई काइखी वाशक थोखी अनि काइखी थमुई ताखी तंखाई काइखी वाशक थोखी अनि खाइनखी लोना चटनखी तुमिन तुमिन खाइनखी लोना चटनखी तुमिन तुमिन फंगनखी चैना नुंशी चैना चाकनखी मैचाक नुंशी मैचाक Shintarakpa pirang loinana liklang tatkhi lipun liphi lijing Shintarakpa pirang loinana liklang tatkhi lipun liphi lijing ngamki de thadok naba ngamna de thadok naba ngamki de thadok naba ngamna de thadok naba phangnaki chaina nungshi chaina chaknaki maichak nungshi ꯊꯥꯒꯠꯆꯔꯤ ꯑꯣꯖꯥ ꯏꯁꯩꯁꯤꯁꯨ ꯃꯤꯌꯥꯝꯅ ꯌꯥꯝꯅ ꯄꯥꯝꯅꯕ ꯏꯁꯩ ꯑꯃꯅꯤ ꯑꯗꯨꯒ ꯑꯣꯖꯥꯅ ꯍꯧꯖꯤꯛ ꯌꯥꯝ ꯐꯖꯅ ꯍꯧꯖꯤꯛ ꯃꯥꯡꯗ ꯐꯝꯕꯤꯗꯨꯅ ꯈꯨꯗꯣꯜ ꯇꯝꯕꯤꯔꯤ ꯑꯩꯗꯤ ꯏꯁꯩꯁꯦ ꯇꯥꯕꯗ ꯇꯨ ꯆꯨꯡꯉꯤ ꯌꯥꯝ ꯑꯦꯛꯁꯄ꯭ꯔꯦꯁꯤቭ ꯑꯣꯏꯕ ꯏꯁꯩ ꯑꯃ ꯑꯣꯖꯥꯅ ꯈꯨꯗꯣꯜ ꯇꯝꯕꯤ ꯌꯥꯝ ꯅꯨꯡꯉꯥꯏꯖꯩ ꯃꯁꯤꯒꯤꯗꯃꯛꯇ ꯑꯣꯖꯥꯕꯨ ꯊꯥꯒꯠꯆꯔꯤ ꯑꯣꯖꯥꯒꯤ ꯏꯁꯩꯁꯤ ꯃꯊꯪ ꯂꯥꯛꯆꯕ ꯃꯇꯝꯗ ꯑꯩꯈꯣꯏ ꯃꯤꯌꯥꯝꯅ ꯌꯥꯝꯅ ꯄꯥꯝꯅꯈꯤꯕ ꯏꯁꯩꯁꯤꯡꯗꯒꯤ ꯈꯟꯒꯠꯆꯔꯕꯗ ꯀꯧꯖꯩ ꯅꯪꯕꯨ ꯑꯩꯅ ꯍꯣ ꯆꯥꯅꯕ ꯍꯥꯏꯔꯤꯕ ꯏꯁꯩꯁꯤ ꯈꯟꯒꯠꯆꯒꯦ ꯑꯣꯖꯥ ꯏꯁꯩꯁꯤꯒꯤ ꯃꯇꯥꯡꯗꯁꯨ ꯋꯥꯔꯤ ꯃꯇꯦꯛ ꯑꯃꯇꯪ ꯊꯝꯕꯤꯌꯨ ꯏꯁꯩꯁꯤꯒ ꯃꯔꯤ ꯂꯩꯅꯕ ꯀꯧꯖꯩ ꯅꯪꯕꯨ ꯑꯩꯅ ꯍꯥꯏꯕ ꯏꯁꯩ ꯑꯁꯤ ꯑꯩꯈꯣꯏ ꯕꯕꯥ ꯒꯣꯄꯥꯜ ꯆꯥꯅꯝꯒꯤ ꯒꯣꯄꯥꯜꯅ ꯏꯕꯤꯔꯝꯕꯅꯤ ꯑꯗꯨꯒ ꯔꯦꯗꯤꯑꯣꯒꯤꯗꯃꯛꯇꯁꯨ ꯁꯛꯈꯤꯕꯅꯤ
ꯁ꯭ꯄꯦꯁꯦꯜ ꯄ꯭ꯔꯣꯒ꯭ꯔꯥꯝ ꯑꯣꯏꯅꯁꯨ ꯗꯤꯜꯂꯤꯗꯒꯁꯨ ꯊꯥꯈꯤꯕ ꯌꯥꯎꯕꯒꯨꯝ ꯇꯧꯏ ꯑꯗꯣ ꯑꯁꯤ ꯑꯩꯈꯣꯏꯅ ꯚꯥꯠ ꯈꯟꯗꯦ ꯂꯈꯅꯧꯗ ꯇꯝꯃꯨꯔꯕ ꯃꯇꯨꯡꯗ ꯃꯅꯤꯄꯨꯔꯗ ꯂꯥꯛꯑ ꯃꯇꯝꯗ ꯏꯁꯩꯁꯤ ꯑꯩꯅ ꯀ꯭ꯂꯥꯁꯤꯀꯦꯜ ꯇꯆ ꯑꯣꯏꯕ ꯑꯩꯈꯣꯏ ꯂꯥꯏꯠ ꯀ꯭ꯂꯥꯁꯤꯀꯦꯜꯒꯤ ꯇꯥꯏꯞꯇ ꯃꯩꯇꯩꯔꯣꯟꯁꯤꯗ ꯄꯨꯊꯣꯛꯅꯤꯡꯉꯝꯃꯤ ꯑꯗꯨꯒꯨꯝꯕ ꯃꯇꯝꯗꯨꯗ ꯄꯥꯟꯈꯤꯕ ꯏꯁꯩꯅꯤꯀꯣ ꯁꯛꯆꯔꯛꯀꯦ ꯌꯥꯅꯤ ꯈꯨꯗꯣꯜ ꯇꯝꯖꯩ ꯑꯣꯖꯥꯒꯤ ꯑꯍꯨꯝꯁꯨꯕ ꯏꯁꯩ ꯀꯧꯖꯩ ꯅꯪꯕꯨ ꯑꯩꯅ ꯍꯣ ꯆꯥꯅꯕ ꯃꯤꯠꯌꯦꯡ ꯇꯥꯃꯤꯟꯅꯁꯤ ꯌꯥꯝꯅ ꯉꯥꯏꯖꯩ ꯑꯣꯖꯥ ꯌꯥꯝꯅ ꯐꯖꯕ ꯇꯣꯉꯥꯟꯕ ꯃꯍꯥꯎ ꯑꯃ ꯑꯣꯏꯕ ꯑꯩꯈꯣꯏ ꯁꯦꯃꯤ ꯀ꯭ꯂꯥꯁꯤꯀꯦꯜ ꯑꯣꯏꯕ ꯁꯤꯒꯨꯝꯕ ꯌꯥꯝ ꯐꯖꯕ ꯏꯁꯩ ꯑꯃ ꯇꯝꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯑꯩꯈꯣꯏꯅ ꯆꯥꯛ ꯏꯟꯁꯥꯡ ꯆꯥꯕ ꯃꯇꯝꯗꯁꯨ ꯅꯨꯡꯇꯤꯒꯤ ꯑꯃꯃꯝ ꯁꯨꯝ ꯆꯞ ꯃꯥꯟꯅꯅ ꯆꯥꯔꯒꯗꯤ ꯅꯨꯡꯉꯥꯏꯇꯕꯒꯨꯝ ꯏꯁꯩꯁꯤꯁꯨ ꯃꯈꯜ ꯃꯈꯜ ꯇꯥꯔꯒꯅ ꯍꯦꯟꯅ ꯅꯨꯡꯉꯥꯏꯕꯗꯧꯅ ꯍꯧꯖꯤꯛꯀꯤ ꯑꯩꯈꯣꯏꯒꯤ ꯁꯦꯃꯤ ꯀ꯭ꯂꯥꯁꯤꯀꯦꯜ ꯑꯃ ꯌꯥꯎꯕꯤꯔꯛꯄꯁꯤꯅ ꯑꯣꯖꯥ ꯌꯥꯝ ꯅꯨꯡꯉꯥꯏꯖꯩ ꯑꯣꯖꯥꯕꯨ ꯍꯥꯏꯅꯤꯡꯉꯥꯏ ꯂꯩꯇꯅ ꯊꯥꯒꯠꯆꯔꯤ ꯃꯊꯪꯒꯤ ꯑꯣꯖꯥꯒꯤ ꯃꯤꯌꯥꯝꯅ ꯌꯥꯝꯅ ꯇꯥꯟꯅꯈꯤꯕ ꯏꯁꯩꯁꯤꯡꯒꯤ ꯃꯔꯛꯇꯒꯤ ꯑꯃ ꯈꯟꯒꯠꯆꯔꯕꯗ
ꯅꯨꯡꯁꯤꯕ ꯇꯝꯕꯤꯕ ꯍꯥꯏꯔꯤꯕ ꯏꯁꯩ ꯑꯁꯤ ꯃꯤꯌꯥꯝꯗ ꯈꯨꯗꯣꯜ ꯇꯝꯕꯤꯅꯕꯒꯤꯗꯃꯛꯇ ꯑꯣꯖꯥꯕꯨ ꯅꯣꯛꯆꯔꯤ ꯃꯁꯤꯒꯤ ꯏꯁꯩꯁꯤꯅ ꯑꯩꯍꯥꯛꯀꯤ ꯃꯅꯤꯄꯨꯔꯗ ꯃꯤꯌꯥꯝꯅ ꯈꯪꯅꯔꯛꯄ ꯍꯥꯏꯕꯗꯣ ꯑꯗꯨ ꯑꯣꯏꯈꯤꯕ ꯏꯁꯩꯅꯤ ꯅꯨꯡꯁꯤꯕ ꯇꯝꯕꯤꯕ ꯂꯥꯛꯄ꯭ꯔꯥ ꯀꯥꯏꯅꯕ ꯃꯩꯁꯥ ꯂꯥꯡꯅꯕ ꯃꯁꯤ ꯌꯥꯝ ꯋꯥꯅ ꯑꯩꯈꯣꯏꯅ ꯌꯥꯝꯅ ꯁꯦꯟꯒ ꯀꯔꯤꯝꯇ ꯄꯥꯏꯗ꯭ꯔꯤꯉꯩ ꯃꯇꯝꯗ ꯌꯨꯝ ꯃꯆꯥ ꯄꯤꯁꯛ ꯑꯃꯗ ꯂꯩꯔꯤꯉꯩꯗ ꯚꯔꯥꯗ ꯂꯩꯔꯤꯉꯩꯗ ꯑꯗꯨꯃꯥꯏꯅ ꯁꯨꯔ ꯄꯥꯟꯈꯤꯕ ꯏꯁꯩꯅꯤ ꯅꯨꯡꯁꯤꯕ ꯇꯝꯕꯤꯕ ꯂꯥꯛꯄ꯭ꯔꯥ ꯍꯥꯏꯕꯁꯤ ꯑꯩꯅ ꯁꯨꯝ ꯆꯥꯛ ꯊꯣꯡꯅ ꯁꯤꯡꯅꯒ ꯆꯥꯛ ꯑꯗꯨꯝ ꯊꯣꯡꯉꯒ ꯑꯉꯥꯡꯒ ꯄꯣꯠꯁꯤꯜꯂꯒ ꯄꯥꯟꯈꯤꯕ ꯏꯁꯩꯅꯤ ꯑꯗꯨꯒꯤ ꯃꯇꯝꯗꯨꯗ ꯄꯥꯟꯈꯤꯕꯒꯤ ꯑꯣꯔꯤꯖꯤꯅꯦꯜꯗꯣ ꯈꯤꯇꯪ ꯑꯩ ꯉꯥꯡꯉꯛꯀꯦꯀꯣ ꯅꯨꯡꯁꯤꯕ ꯇꯝꯕꯤꯕ ꯁꯨꯃꯥꯏꯅ ꯇꯧꯔ ꯄꯥꯜꯂꯦꯕ ꯂꯥꯛꯄꯔꯥ ꯑꯗꯨꯏ ꯅꯣꯏ ꯑꯪꯀꯜꯁꯤꯅ ꯑꯗꯨ ꯏꯁꯩꯗꯣ ꯌꯥꯒꯗꯣꯔꯤ ꯃꯗꯨꯗꯤ ꯑꯗꯨ ꯈꯤꯇꯪꯗꯤ ꯃꯣꯗꯔꯟ ꯑꯣꯏꯍꯜꯂꯣ ꯑꯗꯨ ꯄꯨꯔꯥ ꯐꯣꯛꯀꯤ ꯀꯩꯅꯣꯗ ꯆꯪꯈ꯭ꯔꯦ ꯅꯤꯛꯄꯗꯣ ꯈꯤꯇꯪ ꯋꯥꯠꯍꯜꯂꯒ ꯑꯩꯈꯣꯏꯒꯤ ꯌꯥꯝ ꯇꯤꯡꯅ ꯈꯤꯇꯪ ꯃꯣꯗꯔꯟ ꯆꯪꯅ ꯁꯛꯂꯛꯑꯣ ꯍꯥꯏꯗꯤ ꯃꯁꯤ ꯃꯥꯒꯤ ꯑꯥꯏꯗꯤꯌꯥꯁꯤ ꯐꯖꯩꯅ ꯍꯥꯏꯅ ꯇꯧꯔꯒ ꯑꯩꯅ ꯋꯥꯈꯟꯗ ꯑꯩꯍꯥꯛꯅ ꯅꯨꯡꯁꯤꯕ ꯍꯥꯏ ꯅꯤꯛꯄꯗꯣ ꯃꯩꯇꯩꯒꯤ ꯀꯥꯏꯗ ꯑꯗꯨ ꯇꯣꯛꯊꯣꯛꯑꯒ ꯅꯨꯡꯁꯤꯕ ꯇꯝꯕꯤꯕ ꯂꯥꯛꯄꯔꯥ ꯀꯥꯏꯅꯕ ꯃꯩꯁꯥ ꯂꯥꯡꯅꯕ ꯑꯁꯨꯃꯥꯏꯅ ꯁꯛꯈꯤꯕꯅꯤꯀꯣ ꯌꯥꯝ ꯅꯨꯡꯉꯥꯏꯖꯩ ꯑꯣꯖꯥ ꯑꯣꯖꯥꯒꯤ ꯑꯩꯈꯣꯏꯒꯤ ꯊꯃꯣꯏꯗ ꯌꯥꯝꯅ ꯅꯛꯅ ꯂꯩꯕ ꯑꯗꯨꯒꯨꯝꯂꯕ ꯏꯁꯩ ꯑꯃꯁꯨ ꯑꯣꯏꯔꯤꯕ ꯅꯨꯡꯁꯤꯕ ꯇꯝꯕꯤꯕ ꯍꯥꯏꯔꯤꯕ ꯏꯁꯩ ꯑꯁꯤ ꯑꯣꯖꯥꯗꯒꯤ ꯍꯧꯖꯤꯛ ꯃꯤꯌꯥꯝ ꯄꯨꯝꯅꯃꯛ ꯇꯥꯃꯤꯟꯅꯁꯤ ꯅꯨꯡꯁꯤꯕ ꯇꯝꯕꯤꯕ ꯂꯥꯛꯄꯔꯥ ꯀꯥꯏꯅꯕ ꯃꯩꯁꯥ ꯂꯥꯡꯅꯕ ꯊꯃꯣꯏꯗ ꯂꯥꯏꯃꯟ ꯑꯣꯏꯅꯕ ꯂꯥꯠꯂꯨꯕ ꯃꯨꯔꯇꯤ ꯑꯣꯏꯔꯗꯔꯥ ꯍꯣ ꯅꯨꯡꯁꯤꯕ ꯇꯝꯕꯤꯕ ꯂꯥꯛꯄꯔꯥ ꯀꯥꯏꯅꯕ ꯃꯩꯁꯥ ꯂꯥꯡꯅꯕ ꯑꯍꯤꯡ ꯅꯨꯡꯊꯤꯜ ꯑꯅꯤꯃꯛꯇ ꯇꯨꯝꯕ ꯆꯥꯕ ꯈꯪꯂꯛꯇꯔꯦ ꯑꯍꯤꯡ ꯅꯨꯡꯊꯤꯜ ꯑꯅꯤꯃꯛꯇ ꯇꯨꯝꯕ ꯆꯥꯕ ꯈꯪꯂꯛꯇꯔꯦ ꯅꯪꯒꯤꯗꯃꯛ ꯈꯜꯂꯨꯕꯗ ꯄꯨꯟꯁꯤ ꯁꯤꯟꯊꯥ ꯀꯥꯎꯔꯨꯔꯦ ꯁꯥꯅ ꯄꯣꯠꯀꯨꯝ ꯈꯜꯂꯨꯔꯦ ꯅꯨꯡꯁꯤꯕ ꯇꯝꯕꯤꯕ ꯂꯥꯛꯄꯔꯥ ꯀꯥꯏꯅꯕ ꯃꯩꯁꯥ ꯂꯥꯡꯅꯕ ꯀꯅꯥ ꯂꯩꯇꯦ ꯇꯥꯏꯕꯪꯁꯤꯗ ꯊꯃꯣꯏ ꯄꯤꯔꯪ ꯎꯕꯤꯅꯕ ꯀꯅꯥ ꯂꯩꯇꯦ ꯇꯥꯏꯕꯪꯁꯤꯗ ꯊꯃꯣꯏ ꯄꯤꯔꯪ ꯎꯕꯤꯅꯕ ꯅꯪꯇꯅꯗꯤ ꯈꯪꯂꯝꯒꯅꯤ ꯋꯥꯔꯕ ꯑꯩꯒꯤ ꯄꯨꯟꯁꯤꯅ ꯀꯅꯥꯒꯤꯗꯃꯛꯇ ꯍꯤꯡꯂꯤꯕ ꯅꯨꯡꯁꯤꯕ ꯇꯝꯕꯤꯕ ꯂꯥꯛꯄꯔꯥ
ꯏꯁꯥ ꯂꯥꯡꯅꯕ ꯊꯃꯣꯏꯗ ꯂꯥꯏꯃꯟ ꯑꯣꯏꯅꯕ ꯂꯥꯠꯂꯨꯕ ꯃꯨꯔꯇꯤ ꯑꯣꯏꯔꯗꯔꯥ ꯂꯥꯠꯂꯨꯕ ꯃꯨꯔꯇꯤ ꯑꯣꯏꯔꯗꯔꯥ ꯂꯥꯠꯂꯨꯕ ꯃꯨꯔꯇꯤ ꯑꯣꯏꯔꯗꯔꯥ ꯃꯁꯤꯒꯤ ꯏꯁꯩꯁꯦ ꯃꯁꯤ ꯏꯕꯤꯈꯤꯕꯅꯅꯦ ꯑꯦꯝꯃꯦꯠ ꯍꯥꯟꯅ ꯏꯈꯤꯕꯅꯤ ꯑꯩ ꯍꯧꯖꯤꯛꯇ ꯅꯤꯡꯁꯤꯡꯉꯛꯏ ꯃꯥꯒꯤ ꯏꯁꯩꯁꯦ ꯌꯥꯝ ꯅꯨꯡꯉꯥꯏꯖꯩ ꯑꯣꯖꯥ ꯇꯣꯉꯥꯟ ꯇꯣꯉꯥꯟꯕ ꯃꯈꯜꯒꯤ ꯏꯁꯩꯁꯤꯡ ꯑꯣꯖꯥꯅ ꯉꯁꯤ ꯈꯨꯗꯣꯜ ꯇꯝꯕꯤꯔꯤ ꯌꯥꯝ ꯅꯨꯡꯉꯥꯏꯖꯩ ꯑꯣꯖꯥ ꯏꯁꯩꯁꯤꯡꯁꯦ ꯇꯥꯕ ꯃꯇꯝꯗ ꯇꯣꯉꯥꯟ ꯇꯣꯉꯥꯟꯕ ꯃꯍꯥꯎꯁꯤꯡꯅꯤ ꯑꯩꯈꯣꯏꯅ ꯐꯪꯖꯔꯤꯕꯁꯦ ꯑꯗꯣ ꯏꯁꯩꯒꯤ ꯊꯧꯔꯝ ꯑꯣꯏꯕꯅꯤꯅ ꯑꯣꯖꯥ ꯃꯊꯪ ꯃꯊꯪ ꯁꯨꯝ ꯏꯁꯩꯁꯦ ꯁꯨꯝ ꯂꯧꯈꯠꯆꯔꯛꯀꯦ ꯑꯣꯖꯥ ꯋꯥꯔꯧꯕꯤꯔꯣꯏ ꯃꯊꯪꯒꯤ ꯏꯁꯩꯁꯤ ꯃꯤꯌꯥꯝꯅ ꯌꯥꯝꯅ ꯄꯥꯝꯅꯈꯤꯕ ꯑꯩꯅ ꯀꯞꯂꯤ ꯅꯪꯅ ꯅꯣꯛꯅꯕ ꯌꯥꯝꯅ ꯇꯣꯞ ꯇꯣꯞꯄ ꯃꯈꯜꯒꯤ ꯃꯌꯦꯛ ꯑꯃꯁꯨ ꯑꯣꯏꯕ ꯑꯗꯨꯒꯨꯝꯂꯕ ꯏꯁꯩ ꯑꯃꯈꯛꯅꯤ ꯑꯣꯖꯥ ꯏꯁꯩꯁꯤꯒꯤ ꯃꯇꯥꯡꯗ ꯋꯥꯔꯤ ꯈꯔ ꯂꯤꯕꯤꯌꯨ ꯃꯁꯤꯒꯤ ꯏꯁꯩꯁꯤ ꯀꯦ.ꯁꯤ. ꯅꯟꯗꯅ ꯏꯔꯛꯄ ꯏꯁꯩꯅꯤ ꯑꯩꯅ ꯀꯞꯂꯤ ꯅꯪꯅ ꯅꯣꯛꯅꯕ ꯑꯩꯁꯦ ꯈꯪꯗꯦ ꯍꯦꯛ ꯍꯧꯕꯗꯒꯤ आधुनिक मतम इसे सकबा होरकपा हिंदी खंगदे मैतेरोन खंगदे सलकपसिदा अई पुंसीदा मतमदुदे याम नुंगारिबा पुंसीदिको अदुबो अवाबगी इसेसे मसिदा हिता पामजरबम लेदाइने अयाकी इसाई कथोकपा खंगदे अवाबा खंगदे असिगुंबगी इसेसिनाने अइना याम थवाई यावना सुर पानबा थवाई यावना सकनिंगबा अदुगबो ओइकी अदुना असिसु अइना कितंग रागदा बेजोइबा कोइ मालकोंसदा बेजोइबा इसेनी इसेलके खुदल तमजरी ओजागी अइना कपली नंगना नोकनबा मियेंग ताविनसी अइना कपली नंगना नोकनबा अइना चटली नंगना लैहोनबा लैहोबा नंगिनी फजरबा मालिम चटलबा अइगिदी थनमलबनी लोइना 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 अइना कपली नंगना नोकनबा अइना चटली नंगना लैहोनबा लैहोबा नंगिनी फजरबा माली चटलबा अइगिदी थनमलबनी लोइना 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 अइना कपली नंगना नोकनबा मोंगफम थकी फुरात इरम लगे मोंगफम थकी फुरात इरम लगे नंगी दमकती अइना चटिबसे थादोगले ngasiदी आशागी manglan nanggi manglanda hengatnaba phajaba nanggi manglanda hengatnaba phajaba aina kapli nangna noknaba सकलम लगे इसै सिमतंग तोइना सकलम लगे इसै सिमतंग तोइना कंगलना
ꯆꯥꯛꯀꯦꯟꯊꯥꯒꯤ ꯎꯅꯥꯒꯤ ꯇꯥꯟꯊꯥꯗ ꯀꯞꯅꯕꯗꯤ ꯅꯠꯇꯦ ꯁꯛꯂꯤꯕ ꯏꯁꯩꯁꯦ ꯑꯔꯣꯏꯕ ꯈꯣꯟꯊꯣꯛꯅꯤ ꯀꯠꯊꯣꯛꯂꯕ ꯑꯩꯒꯤ ꯑꯔꯣꯏꯕ ꯈꯣꯟꯊꯣꯛꯅꯤ ꯀꯠꯊꯣꯛꯂꯕ ꯑꯩꯒꯤ ꯑꯩꯅ ꯀꯞꯂꯤ ꯅꯪꯅ ꯅꯣꯛꯅꯕ ꯑꯩꯅ ꯆꯠꯂꯤ ꯅꯪꯅ ꯂꯩꯍꯧꯅꯕ ꯂꯩꯍꯧꯕ ꯅꯪꯒꯤꯅꯤ ꯐꯖꯔꯕ ꯃꯥꯂꯦꯝ ꯆꯠꯂꯕ ꯑꯩꯒꯤꯗꯤ ꯊꯅꯝꯂꯕꯅꯤ ꯂꯣꯏꯅ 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 ꯊꯥꯒꯠꯆꯔꯤ ꯑꯣꯖꯥ ꯌꯥꯝꯅ ꯅꯨꯡꯉꯥꯏꯕ ꯔꯥꯒ ꯕꯦꯁ ꯏꯁꯩ ꯑꯃꯁꯨ ꯍꯧꯖꯤꯛ ꯑꯣꯖꯥꯅ ꯈꯨꯗꯣꯜ ꯇꯝꯕꯤꯈ꯭ꯔꯦ ꯏꯁꯩ ꯃꯌꯥꯝ ꯃꯊꯪ ꯃꯊꯪ ꯈꯨꯗꯣꯜ ꯇꯝꯕꯤꯔꯛꯂꯦ ꯑꯗꯨꯕꯨ ꯏꯁꯩꯁꯤꯡ ꯑꯁꯤ ꯃꯈꯥ ꯇꯥꯕ ꯏꯁꯩꯁꯤꯡ ꯈꯨꯗꯣꯜ ꯇꯝꯕꯤꯗ꯭ꯔꯤꯉꯩꯗ ꯃꯌꯥꯝꯗꯒꯤ ꯑꯣꯖꯥꯗꯒꯤꯁꯨ ꯑꯌꯥꯕ ꯂꯧꯖꯔꯒ ꯃꯌꯥꯝꯗ ब्ꯔꯦꯛ ꯃꯆꯥ ꯑꯃꯇꯪ ꯂꯧꯖꯒꯦ ꯕ꯭ꯔꯦꯛꯇꯒꯤ ꯌꯥꯝ ꯊꯨꯅ ꯍꯟꯖꯔꯛꯀꯦ ꯃꯤꯠꯌꯦꯡ ꯇꯥꯗꯨꯅ ꯂꯩꯕꯤꯌꯨ पाबियु नैनबियु तानबियु लमजिंग टाइम्स मखल मथेल की खुदोल मरु ओइब पाव लोकल नेशनल इंटरनेशनल सानबुंग की पावदम महिरोइ सिंगे नमक मैतै मयेक्ता अखनना मपुंग फारब पावन सिंगबा लमजिंग टाइम्स इसा इसा की पाव से थादरिब हॉकर सिंगदा हाइबिरगा लौबिब यारगनी ब्रेक की मतुंगदा मयाम पुनोप अमुकना तरामनो ओक्चरी ओजाना ngasai mamangdagi tongan tongan bai sei mयाम ama khudol tambikre अरोइबा ओइन लोखचगे इसेमा इसेसी याहोद्रगदी कोई व्यूअर्स सिंगना यामना वारोगदबा अदुगुम लवे इसेमा ओइबा ओजा इसेसिगी अहुबसी वाहंग अमगी वाखलदा इसेसिगी मथांगदा वफमंगा तादुं थंबियो इसे असी अइनदी सुर पानबा नत्तेको मसिदी फिल्म गी इसेनी अइखोइगी अहिबम श्यामगा तिजेनगा नमको अनिना पानगी पैसेनी मैचाक फिल्म गी याम थवाई ताना अइना याम सक्चनिंगे बा इसेनी मतमदुदा अइना होनखिबनिको अदो हुजिति हलोइराबने येंगे ngambrenge ओजागी मियामना ख्वाइदगी डिमांड तौबिरक पैसे वाहंग अमगी वाखलदा खुदोल तमजरी मियाम पुन्ना मियेंग तामिनसी वाहंग अमगी वाखलदा पाखुम पिगे खंदुना मरम लैना हिंगली बनी वाहंग अमगी वाखलदा पाखुम पिगे खंदुना मरम लैना हिंगली बनी मरम लैना हिंगली बनी से नाई तुम ताजबनी आईना आचिक पामलो बना पुंसी से नाई तुम ताजबनी वाहंग आमा लांखी बना वाहै लमुक नवनी वाहंग अमगी वाखलदा पाखुम पिगे खंदुना
मरम लेना हिंगली बनी मरम लेना हिंगली बनी वाहन थेमली पाउखुम्बु नुंगाइबना थादोगली अवाबबु वाहन थेमली पाउखुम्बु नुंगाइबना थादोगली अवाबबु अरोनबा थमलोदबा थमोइबु तत्तना इराल शिजरी तत्तना इराल शिजरी वाहं अमागी वाखलदा पाउखुम पीके ꯌꯥꯝ ꯅꯨꯡꯉꯥꯏꯖꯩ ꯑꯣꯖꯥ ꯏꯁꯩ ꯑꯁꯤ ꯑꯩꯈꯣꯏꯅ ꯌꯥꯎꯍꯧꯗ꯭ꯔꯒꯗꯤ ꯃꯌꯥꯝꯅ ꯑꯩꯈꯣꯏꯒꯤ ꯚ꯭ꯌꯨꯋꯔꯁꯤꯡꯁꯤꯅ ꯍꯥꯏꯔꯤꯕ ꯏꯁꯩꯁꯤ ꯀꯔꯤꯒꯤꯗꯃꯛꯇ ꯌꯥꯎꯗ꯭ꯔꯤꯅꯣꯅ ꯁꯣꯏꯗꯅꯃꯛꯀꯤ ꯍꯪꯉꯛꯀꯗꯕ ꯏꯁꯩ ꯑꯣꯏꯕꯅ ꯑꯩꯈꯣꯏꯅ ꯏꯁꯩ ꯑꯁꯤ ꯌꯥꯎꯍꯟꯖꯕꯅꯤ ꯑꯣꯖꯥ ꯑꯣꯖꯥꯒ ꯑꯩꯈꯣꯏ ꯑꯣꯖꯥꯗꯒꯤ ꯇꯥꯖꯅꯤꯡꯕ ꯏꯁꯩ ꯃꯌꯥꯝ ꯑꯃꯗꯤ ꯂꯩꯔꯦ ꯑꯗꯨꯕꯨ ꯃꯇꯝꯅꯗꯤ ꯀꯅꯥꯁꯨ ꯉꯥꯏꯕꯤꯗꯦ ꯍꯥꯏꯕꯗꯨꯅꯤ ꯑꯣꯖꯥ ꯑꯗꯨꯅ ꯃꯊꯪ ꯇꯥꯔꯛꯄ ꯏꯄꯤꯁꯣꯗꯁꯤꯡꯗ ꯑꯣꯖꯥꯒ ꯎꯅꯖꯗꯨꯅ ꯑꯩꯈꯣꯏ ꯃꯈꯥ ꯇꯥꯕ ꯏꯁꯩꯁꯤꯡ ꯇꯥꯅꯕꯒꯤ ꯇꯟꯖꯥꯗꯨ ꯂꯧꯖꯒꯦ ꯑꯣꯖꯥ ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯑꯩꯈꯣꯏꯒꯤ ꯁ꯭ꯇꯨꯗꯤꯑꯣꯗ ꯂꯦꯡꯕꯤꯔꯛꯇꯨꯅ ꯑꯩꯈꯣꯏꯒ ꯎꯅꯖꯅꯕ ꯑꯃꯗꯤ ꯏꯁꯩ ꯇꯥꯖꯅꯕꯒꯤ ꯇꯟꯖꯥ ꯄꯤꯕꯤꯕꯒꯤꯗꯃꯛꯇ ꯑꯣꯖꯥꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ ꯉꯁꯤꯒꯤꯗꯃꯛꯇꯗꯤ ꯃ꯭ꯌꯨꯖꯤꯀꯦꯜ ꯔꯤꯚꯔꯕꯔꯦꯁꯟ ꯃꯤꯠꯌꯦꯡ ꯇꯥꯕꯤꯔꯤꯕꯁꯤꯡꯗꯒꯤ ꯀꯥꯏꯅꯅꯕ ꯌꯥꯊꯪ ꯅꯤꯖꯔꯤ ꯄꯤꯅꯕꯤꯔꯁꯤ